Good morning. Ngasi Nomaijing Numit ki card ki message happy thing winner se ko Nomaijing Numit se ahambada number se 156 lere aduga color na pink color gumba kai gumba tumai shina bi bai ko adu akoina sum nutigi chak thongbada sum happa ingredient and haragadi chini angangbu gumba kitang maming yona tumai na happy bai adu ahambada koi card ki message yengase aduga timing of habasa happy hajara ge ko hadi Nomaijing Numit ki hadi timing thaba inkhang chathokada ba leragadi hadi karamba matam ꯌꯨꯝꯗꯒꯤ ꯊꯣꯛꯄꯗ ꯐꯒꯦ ꯍꯥꯏꯕꯗꯣꯀꯣ ꯑꯗꯨꯗꯣ ꯌꯦꯡꯃꯤꯟꯅꯔꯁꯦꯀꯣ ꯑꯗꯣ ꯁꯤꯗꯒꯤ ꯀꯥꯔꯠ ꯑꯍꯨꯝꯀꯣ ꯅꯨꯡꯇꯤꯒꯤ ꯂꯧꯊꯣꯛꯄꯗꯣ ꯍꯥꯏꯅ ꯀꯥꯔꯠ ꯅꯝꯕꯔ 1 ꯀꯥꯔꯠ ꯅꯝꯕꯔ 2 ꯀꯥꯔꯠ ꯅꯝꯕꯔ 3 ꯀꯣ ꯍꯥꯏꯗꯤ 1 ꯈꯟꯁꯤꯔꯥ 2 ꯈꯟꯁꯤꯔꯥ ꯅꯠꯇ꯭ꯔꯒ 3 ꯈꯟꯁꯤꯔꯥ ꯀꯣ ꯑꯃ ꯈꯟꯕꯤꯔꯁꯦꯀꯣ ꯍꯥꯏꯗꯤ ꯑꯩꯈꯣꯏꯅ ꯅꯨꯡꯇꯤꯒꯤ ꯀꯩꯅꯣ ꯇꯧꯕꯒꯤ ꯀꯥꯔꯠꯁꯦꯀꯣ ꯐꯔꯁ ꯀꯥꯔꯠ ꯁꯦꯀꯦꯟ ꯀꯥꯔꯠ ꯊꯔꯠ ꯀꯥꯔꯠ ꯐꯔꯁ ꯀꯥꯔꯠ ꯂꯩꯔꯦꯀꯣ ꯁꯤꯗ ꯐꯔꯁ ꯀꯥꯔꯠꯁꯦ ꯀꯔꯤ ꯑꯦꯅꯔꯖꯤ ꯂꯥꯛꯀꯦ ꯍꯥꯏ ꯀꯥꯟꯁꯤꯗꯀꯣ ꯁꯤꯗ ꯍꯥꯏꯔꯤꯁꯦꯀꯣ ꯄ꯭ꯔꯣꯕ꯭ꯂꯦꯝꯁꯀꯨꯝꯕ ꯂꯩꯔꯒꯗꯤꯀꯣ ꯁꯤꯗ ꯍꯥꯏꯇꯥꯔꯦꯀꯣ ꯍꯥꯏꯗꯤ ꯄꯔꯐꯦꯛ ꯁꯣꯂꯨꯁꯟꯒꯨꯝꯕ ꯂꯥꯛꯀꯅꯤꯀꯣ ꯍꯥꯏꯗꯤ ꯄꯔꯐꯦꯛ ꯁꯣꯂꯨꯁꯟ ꯍꯥꯏꯕꯒꯤ ꯑꯥꯊ꯭ꯔꯗꯤ ꯍꯥꯏꯗꯤ ꯍꯧꯖꯤꯛ ꯀꯩꯅꯣꯝꯃ ꯁꯨꯝ ꯉꯁꯤꯁꯦ ꯑꯩꯗꯣ ꯀꯗꯥꯏꯗꯅꯣꯃ ꯍꯥꯏꯗꯤ ꯁ꯭ꯇꯛ ꯇꯧꯔꯦꯅ ꯈꯜꯂꯁꯦꯕ ꯁ꯭ꯇꯛ ꯇꯧꯕꯁꯤꯗ ꯃꯤ ꯑꯃ ꯅꯠꯇ꯭ꯔꯒ ꯑꯃꯒꯤ ꯊ꯭ꯔꯨꯗꯒꯤ ꯍꯦꯜꯞꯇꯒꯤ ꯍꯥꯏꯇꯥꯔꯦꯀꯣ ꯃꯣꯏꯒꯤ ꯃꯇꯦꯡꯗꯒꯤ ꯑꯩꯒꯤ ꯃꯊꯛ ꯊꯣꯡꯕ ꯅꯠꯇ꯭ꯔꯒ ꯑꯩꯒꯤ ꯏꯃꯨꯡ ꯃꯅꯨꯡꯒꯤ ꯃꯊꯛ ꯊꯣꯡꯕ ꯍꯥꯏꯔꯁꯤꯅ ꯏꯃꯥ ꯏꯄꯥꯅꯤ ꯈꯪꯗꯦ ꯏꯆꯦꯅꯤ ꯈꯪꯗꯦ ꯏꯌꯥꯝꯕꯅꯤ ꯈꯪꯗꯦ ꯑꯗꯨꯃꯥꯏꯅ ꯇꯧꯔꯒ ꯍꯥꯏꯇꯥꯔꯦꯀꯣ ꯃꯣꯏꯒꯤ ꯃꯇꯦꯡ ꯌꯥꯎꯔꯒ ꯑꯩꯉꯣꯟꯗ ꯍꯧꯖꯤꯛ ꯂꯩꯔꯤꯕ ꯑꯩꯉꯣꯟꯗꯁꯨ ꯉꯁꯤꯁꯦ ꯅꯨꯡꯉꯥꯏꯇꯕ ꯑꯃ ꯂꯩꯔꯦꯅ ꯈꯜꯂꯁꯦ ꯄ꯭ꯔꯣꯕ꯭ꯂꯦꯝ ꯅꯠꯇ꯭ꯔꯒ ꯏꯁꯨꯁꯀꯨꯝꯕ ꯂꯩꯌꯦꯅ ꯈꯜꯂꯁꯦꯀꯣ ꯃꯣꯏ ꯃꯇꯦꯡ ꯌꯥꯎꯔꯒ ꯍꯥꯏꯗꯤꯀꯣ ꯃꯊꯛ ꯊꯣꯡꯕꯒꯤ ꯃꯇꯦꯡ ꯌꯥꯎꯔꯒ ꯑꯗꯨꯃꯥꯏꯅ ꯀꯩꯅꯣ ꯇꯧꯕꯒꯨꯝꯕ ꯑꯣꯏꯅꯁꯨꯀꯣ ꯂꯥꯏꯁꯨ ꯅꯤꯡꯕꯤꯌꯣ ꯉꯁꯤꯒꯤ ꯑꯣꯏꯅ ꯍꯥꯏꯇꯥꯔꯦꯀꯣ ꯈꯤꯇꯪꯁꯨ ꯂꯥꯏ ꯇꯤꯟ ꯅꯤꯡꯕ ꯈꯣꯠꯄꯁꯨ ꯐꯩꯀꯣ ꯅꯝꯕꯔ 2 ꯀꯣ ꯅꯝꯕꯔ 2 ꯁꯤꯅ ꯁꯤꯗ ꯏꯟꯗꯤꯀꯦꯠ ꯑꯣꯏꯁꯦ ꯍꯥꯏꯗꯤ ꯀꯩ ꯍꯥꯏꯗꯤ ꯁꯤꯗ ꯂꯥꯛꯏꯁꯦꯀꯣ ꯄꯩꯁꯥ ꯅꯨꯡꯁꯥꯒꯤ ꯃꯇꯥꯡꯗ ꯍꯥꯏꯇꯥꯔꯦꯀꯣ ꯍꯥꯏꯗꯤ ꯄ꯭ꯔꯣꯐꯤꯇꯦꯕꯜ ꯀꯩꯅꯣꯒꯨꯝꯕ ꯂꯩꯕ ꯑꯣꯏꯅ ꯑꯣꯏꯀꯣ ꯉꯁꯤꯒꯤ ꯑꯣꯏꯅ ꯍꯥꯏꯗꯤ ꯁꯦꯜ ꯆꯪꯉꯛꯄꯅꯤ ꯈꯪꯗꯦ ꯃꯣꯔ ꯐꯥꯏꯅꯥꯟಷಿಯಲ್ ꯒꯦꯟ ꯍꯥꯏꯇꯥꯔꯦꯀꯣ ꯁꯤꯗ ꯑꯣꯄꯣꯔꯆꯨꯅꯤꯇꯤꯁꯀꯨꯝꯕ ꯂꯥꯛꯄꯅꯤ ꯈꯪꯗꯦ ꯑꯗꯨꯃꯥꯏꯅꯒꯨꯝꯕ ꯂꯥꯛꯑꯦꯀꯣ ꯑꯅꯧꯕ ꯊꯕꯛꯀꯨꯝꯕ ꯂꯥꯛꯄꯁꯨ ꯌꯥꯏ ꯑꯅꯧꯕ ꯕꯤꯖꯤꯅꯦꯁꯀꯨꯝꯕ ꯂꯥꯛꯄꯁꯨ ꯌꯥꯏꯀꯣ ꯅꯝꯕꯔ 2ꯒꯤ ꯀꯥꯔꯠꯀꯤ ꯃꯦꯁꯦꯖꯁꯤꯅ ꯁꯤ ꯂꯩꯔꯦꯀꯣ ꯅꯝꯕꯔ 3 ꯀꯣ ꯅꯝꯕꯔ 3 ꯁꯤꯅ ꯑꯃꯨꯛ ꯂꯩꯀꯣ ꯃꯄꯥꯟ ꯏꯄꯥꯟ ꯌꯥꯝ ꯊꯣꯛꯎꯅꯨ ꯉꯁꯤꯒꯤ ꯑꯣꯏꯅ ꯍꯥꯏꯔꯒꯗꯤ ꯏꯊꯟꯗ ꯏꯪꯅ ꯆꯤꯛꯅ ꯅꯨꯡꯉꯥꯏꯅ ꯃꯦꯗꯤꯇꯦꯠꯀꯨꯝꯕ ꯇꯧꯔꯒ ꯂꯩꯌꯣ ꯃꯦꯗꯤꯇꯦꯁꯟ ꯇꯧꯒꯦꯔꯥ ꯆꯥꯟꯇꯤꯡꯒꯨꯝꯕ ꯇꯧꯒꯦꯔꯥꯀꯣ ꯑꯗꯨꯃꯥꯏꯅꯒꯨꯝꯕ ꯂꯩꯕ ꯍꯥꯏꯇꯥꯔꯦꯀꯣ ꯑꯩ ꯏꯊꯟꯗ ꯈꯛꯇꯪ ꯁ꯭ꯄꯦꯟ ꯇꯥꯏꯝ ꯇꯧꯕꯤꯌꯣꯀꯣ ꯉꯁꯤꯁꯦꯀꯣ ꯑꯁꯤꯁꯤꯅ ꯑꯩꯈꯣꯏꯒꯤ ꯀꯥꯔꯠꯀꯤ ꯃꯦꯁꯦꯖ ꯂꯩꯔꯦ ꯇꯥꯏꯃꯤꯡꯁꯤꯅ ꯑꯌꯨꯛꯀꯤ ꯄꯨꯡ 7ꯒ ꯃꯤꯅꯤꯠ 58ꯗꯩꯅ ꯄꯨꯡ 13ꯒ ꯃꯤꯅꯤꯠ 12 ꯐꯥꯎ ꯂꯩꯔꯦ ꯑꯗꯒꯤ 12ꯒ ꯃꯤꯅꯤꯠ 52ꯗꯩꯅ ꯄꯨꯡ 2ꯒ ꯃꯤꯅꯤꯠ 12 ꯐꯥꯎ ꯂꯩꯔꯦꯀꯣ ꯑꯗꯒꯤ 5ꯒ ꯃꯤꯅꯤꯠ 24ꯗꯒꯤꯅ ꯄꯨꯡ 7ꯒ ꯃꯤꯅꯤꯠ 53 ꯐꯥꯎ ꯂꯩꯔꯦꯀꯣ ꯁꯤ ꯅꯨꯡꯗꯥꯡꯒꯤꯅꯤꯀꯣ ꯑꯗꯨꯒ ꯑꯍꯤꯡ ꯅꯣꯡꯌꯥꯏꯒꯤꯅ 12ꯒ ꯃꯤꯅꯤꯠ 52ꯗꯩꯅ ꯄꯨꯡ 2ꯒ ꯃꯤꯅꯤꯠ 12 ꯐꯥꯎ ꯂꯩꯔꯦ ꯑꯗꯣ ꯅꯣꯡꯉꯥꯜꯂꯝꯗꯥꯏꯒꯤꯅ 3ꯒ ꯃꯤꯅꯤꯠ 51ꯗꯩꯅ 5ꯒ ꯃꯤꯅꯤꯠ 10 ꯐꯥꯎꯕ ꯑꯃ ꯂꯩꯔꯦꯀꯣ ꯁꯤꯁꯤꯅ ꯑꯩꯈꯣꯏꯒꯤ ꯉꯁꯤꯒꯤ ꯑꯣꯏꯅ ꯑꯐꯕ ꯇꯥꯏꯃꯤꯡ ꯀꯣ ꯑꯗꯣ ꯃꯈꯥ ꯇꯥꯕ ꯚꯤꯗꯤꯑꯣꯁ ꯑꯃꯨꯛ ꯀꯣꯟꯅ ꯌꯦꯡꯃꯤꯟꯅꯔꯁꯦꯀꯣ ꯍꯥꯏꯗꯤ ꯅꯨꯡꯇꯤꯒꯤ ꯑꯩꯈꯣꯏꯅ ꯀꯥꯔꯠꯀꯤ ꯃꯦꯁꯦꯖꯀꯨꯝꯕ ꯀꯩꯒꯨꯝꯕꯀꯣ ꯑꯗꯨ ꯁꯤ ꯂꯩꯔꯦ ꯑꯩꯈꯣꯏꯒꯤ ꯉꯁꯤꯒꯤ ꯀꯥꯔꯠꯀꯤ ꯃꯦꯁꯦꯖꯁꯤꯅ ꯊꯦꯡꯛ ꯌꯨ